ꯑꯦꯛꯁꯀ꯭ꯌꯨꯁ ꯃꯤ꯫ ꯑꯩ ꯁꯣꯝ ꯊꯥꯒꯠꯆꯒꯦ ꯆꯪꯖꯔꯛꯄꯅꯤ, ꯔꯤꯌꯦꯂꯤ꯫ ꯌꯥꯅꯤ, ꯍꯥꯏꯕꯤꯌꯨ꯫ ꯁꯣꯝꯅ ꯍꯧꯖꯤꯛ ꯁꯛꯄꯤꯈꯤꯕ ꯏꯁꯩꯗꯣ ꯌꯥꯝ ꯑꯔꯊ ꯂꯩꯕ, ꯌꯥꯝꯅ ꯃꯒꯨꯟ ꯂꯩꯕ ꯏꯁꯩꯅꯤ꯫ ꯃꯗꯨꯒꯤꯗꯃꯛꯇ ꯑꯩ ꯁꯣꯝꯕꯨ ꯑꯦꯄ꯭ꯔꯤꯁꯤꯌꯦꯠ ꯇꯧꯒꯦ ꯂꯥꯛꯆꯕꯅꯤ꯫ ꯁꯥꯔꯒꯤ ꯄꯨꯟꯁꯤꯒꯤ ꯋꯥꯔꯤꯗꯨꯁꯨ ꯌꯥꯝ ꯅꯨꯡꯁꯤ꯫ ꯀꯅꯥ? ꯄꯨꯟꯁꯤꯒꯤ ꯀꯥꯎꯕ ꯉꯝꯒꯗꯕ ꯃꯥꯟꯗꯦ꯫ ꯀꯅꯥꯒꯤ ꯋꯥꯔꯤꯅꯣ ꯁꯤꯕꯣ? ꯉꯁꯥꯏꯒꯤ ꯁꯥꯔꯒꯤ ꯄꯨꯟꯁꯤ ꯋꯥꯔꯤ꯫ ꯄꯨꯟꯁꯤ ꯍꯥꯏꯕꯁꯦ ꯈꯪꯗꯦꯗ, ꯏꯁꯣꯔꯅ ꯇꯝꯃꯝꯕ ꯍꯥꯏꯕꯗꯨꯅꯤ꯫ ꯑꯗꯨꯕꯨ ꯃꯍꯧꯁꯥꯒꯤ ꯐꯖꯔꯕ ꯈꯨꯠꯁꯦꯝ ꯌꯥꯎꯗꯅ ꯐꯖꯕ ꯁꯤꯕꯨ ꯃꯆꯦꯠ ꯃꯆꯦꯠ ꯁꯦꯒꯥꯏꯔꯒ ꯃꯥꯡꯍꯟꯕ ꯄꯥꯝꯕ ꯃꯤꯑꯣꯏꯕ ꯂꯛꯁꯤꯗ ꯉꯁꯤ ꯁꯣꯝꯅ ꯌꯥꯝꯅ ꯐꯖꯕ ꯃꯌꯦꯛ, ꯌꯥꯝꯅ ꯐꯖꯕ ꯑꯩꯈꯣꯏꯒꯤ ꯃꯍꯧꯁꯥꯒꯤ ꯐꯖꯕ ꯑꯁꯤꯕꯨ ꯌꯣꯛꯈꯠꯄ ꯑꯗꯨꯛꯀꯤ ꯃꯇꯤꯛ ꯌꯥꯝꯅ ꯑꯦꯄ꯭ꯔꯤꯁꯤꯌꯦꯠ ꯇꯧꯅꯤꯡꯉꯤ꯫ ꯀꯣꯂꯝꯕꯤꯌꯥꯒꯤ ꯈꯨꯗꯣꯜꯄꯣꯠ ꯌꯥꯎꯖꯒꯦ꯫ ꯁꯤꯝꯇꯪ꯫ Thank you, sir. ꯁꯤꯟꯕꯤꯌꯨ꯫ ꯁꯥꯔ, ꯃꯍꯥꯛꯀꯤ ꯃꯃꯤꯡ ꯂꯣꯌꯨꯝꯕ꯫ ꯑꯩꯈꯣꯏ ꯀ꯭ꯂꯥꯁꯃꯦꯠꯅꯤ꯫ ꯈꯪꯅꯧꯋꯣ, ꯁꯥꯔ꯫ ꯑꯣ, ꯑꯩ ꯂꯣꯌꯨꯝꯕ꯫ ꯑꯗꯩ ꯃꯔꯨꯞ ꯃꯄꯥꯡ ꯃꯌꯥꯝ ꯂꯣꯏꯅꯕ ꯑꯉꯝ ꯑꯉꯝꯕ ꯃꯇꯦꯡ ꯄꯥꯡꯅꯁꯤ꯫ ꯑꯩꯈꯣꯏꯗꯤ ꯃꯤꯑꯣꯏꯕ ꯃꯁꯦꯟꯅꯤ꯫ ꯅꯠꯇ꯭ꯔꯥ? ꯀꯣ? ꯑꯩ ꯑꯃꯨꯛ ꯌꯧꯖꯔꯒꯦ꯫ ꯂꯣꯌꯨꯝꯕ, ꯁꯥꯔ DCꯁꯦ ꯌꯥꯝ ꯆꯝꯅ ꯎꯏꯀꯣ? ꯆꯝꯃꯝꯕ ꯌꯥꯏ꯫ ꯑꯗꯨꯕꯨ ꯃꯤꯑꯣꯏꯕꯒꯤ ꯄꯨꯛꯆꯦꯜꯕꯨ ꯀꯅꯥꯅ ꯈꯪꯉꯨꯕ ꯉꯝꯒꯅꯤ? ꯍꯩꯃꯥ, ꯀꯩꯗꯧꯔꯒꯦ ꯅꯪꯅ ꯃꯄꯥꯟꯗ ꯑꯃꯨꯛ ꯊꯣꯛꯂꯛꯏꯗꯨꯕꯣ? ꯃꯅꯨꯡꯗ ꯁꯤꯜꯂꯤ ꯂꯥꯡꯉꯤꯁꯤꯡꯁꯦ ꯑꯝꯇ ꯌꯥꯎꯔꯔꯣꯏꯗ꯭ꯔꯣ? ꯂꯥꯎ, ꯃꯅꯨꯡꯗ ꯑꯦꯔꯦꯟꯖꯃꯦꯟ ꯇꯧꯔꯤꯁꯤꯡꯁꯦ ꯑꯩꯈꯣꯏꯁꯨ ꯈꯔ ꯌꯥꯎꯁꯜꯂꯨꯁꯤ ꯂꯥꯎ꯫ ꯂꯥꯎꯀꯣ꯫ ꯃꯇꯝ ꯀꯨꯏꯅ ꯐꯥꯖꯤꯟ ꯄꯨꯟꯁꯤꯟꯗꯨꯅ ꯊꯝꯂꯛꯂꯕ ꯑꯩꯒꯤ ꯄꯨꯛꯅꯤꯡꯒꯤ ꯂꯥꯡꯇꯛꯅꯕꯁꯤꯕꯨ ꯑꯏꯪꯕꯤꯅ ꯀꯔꯝꯕ ꯃꯇꯝꯗ ꯈꯪꯕꯤꯔꯛꯀꯅꯤ? ꯍꯣꯏꯗ, ꯐꯣꯡꯗꯣꯛꯇꯨꯅ ꯂꯩꯒꯦ ꯍꯥꯏꯔꯕꯁꯨ ꯂꯩꯔꯁꯅꯨ, ꯑꯗꯨꯕꯨ ꯑꯩꯒꯤ ꯅꯨꯡꯁꯤꯕꯁꯤꯗꯤ ꯃꯇꯝ ꯆꯨꯞꯄꯒꯤ ꯑꯣꯏꯅ ꯑꯗꯨꯃꯛ ꯊꯝꯃꯤ꯫ ꯂꯣꯏꯕ ꯇꯥꯔꯕꯣ? ꯅꯣꯏ ꯀꯅꯥꯝꯇ ꯂꯩꯇꯕ꯭ꯔꯅꯦ? ꯑꯩꯕꯨ ꯌꯥꯝ ꯋꯥꯔꯦꯅꯦ, ꯏꯁꯤꯡ ꯂꯥꯛꯄ꯫ ꯁꯨꯝꯗꯧꯕꯅꯦ꯫ ꯄ꯭ꯔꯦꯁꯀꯤ ꯊꯕꯛꯁꯦ ꯊꯥꯗꯣꯛꯄ ꯌꯥꯗꯕ꯫ ꯆꯨꯝꯃꯟꯕꯗꯨꯗ ꯑꯩ ꯁ꯭ꯋꯥꯗ ꯑꯗꯨꯝ ꯃꯐꯝ ꯃꯔꯥꯡ ꯈꯪꯗ꯭ꯔꯦ, ꯆꯥꯛ ꯏꯁꯤꯡꯒ ꯆꯥꯕ ꯆꯥꯗꯕ ꯒ꯭ꯌꯥꯟ ꯇꯥꯍꯧꯗ꯭ꯔꯦ꯫ ꯑꯗꯣ ꯃꯃꯣꯏ ꯌꯨꯝꯗ ꯏꯁꯤꯡꯗ ꯊꯛꯀꯦ ꯇꯧꯔꯤꯁꯤꯅꯦ꯫ ꯉꯥꯏꯈꯣꯅꯦ, ꯅꯪꯕꯨ ꯏꯕꯦꯝꯃꯗꯤ ꯄꯩꯁꯥ ꯊꯥꯈ꯭ꯔꯕ ꯀꯃꯥꯏꯅ ꯇꯧꯔꯒꯦ? ꯑꯩꯈꯣꯏ ꯕꯦꯝ ꯄꯩꯁꯥꯗꯤ ꯑꯩꯅ ꯊꯥꯈ꯭ꯔꯦ꯫ ꯉꯥꯏꯈꯣ, ꯑꯗꯨꯗꯤ ꯀꯥꯏꯗ ꯄꯩꯁꯥ? ꯍꯩꯃꯥ, ꯑꯩꯒꯤꯁꯨ ꯄꯩꯁꯥ ꯂꯩ ꯀꯩꯅꯣ꯫ ꯀꯩꯅꯣ ꯃꯣꯏꯅ ꯁꯨꯝ ꯍꯥꯏꯔꯤꯕꯣ? ꯑꯩꯁꯨ ꯄꯩꯁꯥ ꯂꯩꯇꯗꯧꯅ꯫ ꯑꯩ ꯄꯩꯁꯥ ꯂꯩꯕꯗꯒꯤ ꯊꯥꯈ꯭ꯔꯕꯅꯤ꯫ ꯅꯪꯒꯤ ꯄꯩꯁꯥꯗꯨ ꯀꯅꯥꯗꯩꯅꯣ, ꯀꯗꯥꯏꯗꯩꯅꯣ ꯍꯥꯏꯕꯅꯤ? ꯑꯗꯩ ꯑꯩꯅ ꯍꯥꯏꯕꯗꯤ, ꯅꯪ ꯑꯩꯁꯤ ꯅꯪꯕꯨ ꯀꯣꯏꯕ ꯏꯃꯥ ꯕꯕꯥꯗꯨꯅ ꯑꯩꯁꯤ ꯄꯤꯗꯠ ꯄꯥꯗꯠꯄ ꯏꯃꯥ ꯏꯄꯥ ꯂꯩꯇꯦ ꯍꯥꯏꯗꯅ ꯅꯪ ꯊꯥꯖꯕ ꯃꯇꯝꯗ, ꯍꯣꯏ ꯆꯥꯆꯥ, ꯑꯩꯈꯣꯏ ꯅꯥꯛꯇ ꯆꯪꯉꯨ ꯌꯥꯈꯤꯗ꯭ꯔꯕꯅꯤ, ꯑꯩꯈꯣꯏꯅꯁꯨ ꯑꯩꯈꯣꯏ ꯃꯅꯥꯛꯇ ꯈꯣꯡꯒꯨꯟ ꯇꯥꯈꯤꯗ꯭ꯔꯦ꯫ ꯅꯪ ꯏꯃꯥ ꯕꯕꯥꯗꯨꯒꯤ ꯃꯅꯥꯛꯇ ꯆꯪꯉ ꯄꯩꯁꯥ ꯂꯧꯔꯨꯔꯕ? ꯑꯁ, ꯃꯣꯏ ꯆꯥꯆꯥ, ꯋꯥꯈꯜꯗꯣ ꯑꯗꯨꯝ ꯂꯥꯟꯅ ꯈꯟꯕꯤꯔꯤꯗꯣ ꯀꯩꯒꯤꯅꯣ? ꯑꯣ, ꯑꯇꯩꯗꯒꯤ ꯅꯠꯇꯤꯌꯦ꯫ ꯑꯩꯒꯤ ꯄꯩꯁꯥ ꯇꯨꯡꯁꯤꯟꯖꯕ ꯄꯩꯁꯥ ꯈꯔꯗꯨꯒ ꯑꯩꯅ ꯃꯔꯨꯞ ꯃꯆꯥ ꯑꯃ ꯌꯥꯎꯕꯗꯣ ꯐꯪꯉꯛꯄ, ꯑꯗꯨꯒꯤ ꯄꯩꯁꯥꯗꯨꯅ ꯑꯩꯈꯣꯏ ꯕꯦꯝꯗ ꯊꯥꯈꯤꯕꯅꯤ꯫ ꯀꯩꯗꯧꯔꯒꯦ ꯁꯤꯕꯨ? ꯅꯪꯁꯦ ꯁꯦꯡꯗꯤ ꯁꯦꯡꯉꯤꯀꯣ? ꯑꯁꯤꯕꯨ ꯀꯃꯥꯏꯅ ꯂꯥꯟꯅ ꯈꯜꯂꯤꯁꯤꯕꯨ? ꯍꯣꯏꯗ, ꯑꯗꯨꯕꯨꯗꯤ ꯑꯩꯅ ꯑꯩꯗꯤ ꯅꯣꯏ ꯆꯥꯆꯥ, ꯍꯥꯏꯕꯅꯦ, ꯍꯥꯏꯕꯅꯦ꯫ ꯑꯩꯈꯣꯏ ꯕꯦꯝꯒꯤ ꯄꯥꯎ ꯇꯥꯗꯅꯦ, ꯑꯩꯗꯤ ꯅꯨꯡꯉꯥꯏꯕꯅ ꯑꯩꯈꯣꯏꯅ ꯃꯥꯒꯤ ꯍꯣꯠꯅꯔꯤꯁꯦ ꯑꯋꯥꯕꯒ ꯂꯩꯇꯦꯗ ꯃꯣꯏ ꯆꯥꯆꯥ꯫ ꯍꯥꯏꯕꯅꯦ꯫ ꯀꯔꯤ ꯄꯥꯎ? ꯑꯗꯨꯕꯨꯔꯣ? ꯍꯥꯏꯕꯅꯦ꯫ ꯑꯩꯈꯣꯏ ꯕꯦꯝꯒꯤ ꯃꯃꯥꯟꯅꯕꯤ ꯇꯝꯃꯝꯕꯗꯅꯦ, ꯑꯩꯈꯣꯏ ꯕꯦꯝ ꯑꯁꯤ ꯇꯥꯆꯧꯒ ꯏꯅꯝꯃꯒꯤ ꯅꯤꯡꯕ ꯊꯨꯡꯍꯟꯒꯅꯤ, ꯃꯇꯝ ꯆꯨꯞꯄꯗ ꯂꯥꯏꯔꯤꯛꯀ ꯂꯣꯏꯅ ꯑꯗꯨꯝꯇ ꯂꯩꯌꯦꯅ ꯌꯥꯝ ꯀꯟꯅ ꯍꯥꯏꯔꯝꯃꯤ ꯃꯣꯏ ꯇꯥꯆꯧ꯫ ꯑꯩꯗꯤ ꯍꯔꯥꯎꯕꯅ ꯃꯣꯏ ꯄꯥꯎ ꯇꯥꯕꯗ꯫ ꯑꯗꯨꯅꯤ ꯀꯩꯅꯣ, ꯑꯩꯈꯣꯏꯅ ꯁꯦꯝꯕ ꯁꯤꯟꯗꯨꯕꯨ ꯁꯣꯏꯕ ꯌꯥꯕ꯭ꯔꯣ? ꯍꯣꯏ, ꯑꯗꯨꯅ ꯃꯥꯒꯤꯗꯃꯛꯇ ꯃꯥꯅ ꯑꯄꯥꯝꯕ ꯈꯨꯗꯤꯡꯃꯛ ꯑꯩꯈꯣꯏꯅ ꯃꯅꯤꯡ ꯊꯨꯡꯅꯕ ꯍꯣꯠꯅꯒꯗꯕꯅꯤ꯫ ꯑꯗꯣ ꯃꯣꯏ ꯇꯥꯆꯧ, ꯑꯩꯅ ꯆꯤꯡꯅꯕ ꯑꯃ ꯂꯩꯌꯦ꯫ ꯍꯥꯏꯌꯨꯅꯦ꯫ ꯑꯩꯈꯣꯏ ꯕꯦꯝ ꯑꯁꯦ ꯃꯥꯁꯦ ꯑꯃꯨꯛꯇꯪꯗꯤ ꯗꯥꯛꯇꯔꯗ ꯑꯃꯨꯛꯇꯪ ꯄꯨꯕꯤꯁꯤꯔꯕ? ꯀꯩꯗꯧꯔꯒꯦ ꯃꯥꯕꯨ? ꯅꯍꯥꯟꯋꯥꯏ ꯑꯗꯨꯝ ꯃꯥꯒꯤ ꯍꯤꯗꯥꯛ ꯑꯗꯨꯝ ꯆꯥꯕ ꯂꯣꯏꯈꯤꯗꯥꯏ, ꯃꯥꯏ ꯀꯣꯔꯁ ꯍꯤꯗꯥꯛ ꯆꯥꯕ ꯂꯣꯏꯈꯤꯗꯥꯏ? ꯑꯗꯨꯕꯨꯗꯤ ꯂꯣꯏꯈꯤ ꯃꯣꯏ ꯇꯥꯆꯧ꯫ ꯑꯗꯣ ꯃꯔꯛ ꯃꯔꯛꯇ ꯋꯥꯈꯜ ꯑꯃꯗ ꯎꯪꯗꯨꯅ ꯑꯗꯨꯝ ꯂꯩꯕ, ꯀꯔꯤꯒꯨꯝꯕ ꯈꯟꯈꯤꯕ ꯃꯇꯝꯗ ꯍꯣꯡꯗꯕ, ꯃꯥꯒꯤ ꯋꯥꯈꯜꯁꯦ ꯌꯥꯝ ꯆꯤꯡꯅꯩ꯫ ꯌꯥꯔꯗꯤ ꯑꯝꯇ ꯄꯨꯕꯤꯁꯤꯔꯕ ꯃꯣꯏ ꯇꯥꯆꯧ? ꯍꯣꯏ, ꯍꯣꯏ, ꯆꯨꯝꯃꯤ, ꯆꯨꯝꯃꯤ ꯅꯪꯅ ꯍꯥꯏꯗꯣ꯫ ꯑꯗꯣ ꯑꯩꯒꯤ ꯏꯆꯜꯗꯤ ꯅꯤꯡꯈꯤꯕꯗ ꯑꯗꯨꯝ ꯃꯥꯗꯤ ꯃꯥꯏ ꯄꯥꯛꯇ꯭ꯔꯤꯐꯥꯎ ꯑꯗꯨꯝ ꯋꯥꯈꯜ ꯌꯥꯝ ꯆꯥꯎꯅ ꯈꯟꯕ ꯑꯉꯥꯡꯅꯤ꯫ ꯍꯣꯏ, ꯇꯥꯆꯧ꯫ ꯑꯗꯣ ꯍꯣꯏ, ꯇꯉꯥꯏ ꯐꯗꯅ ꯃꯁꯥ ꯅꯨꯡꯉꯥꯏꯇꯦ ꯍꯥꯏꯔꯒꯁꯨ ꯍꯣꯏ, ꯌꯦꯡꯊꯣꯛꯄꯗꯤ ꯌꯥꯏ꯫ ꯍꯣꯏ꯫ ꯑꯗꯣ ꯑꯩꯅ ꯍꯥꯏꯁꯦ ꯁꯤꯕꯨ ꯀꯩꯅꯣ, ꯑꯁ, ꯌꯥꯝ ꯅꯨꯡꯉꯥꯏꯔꯝꯃꯤꯗ ꯋꯥꯔꯤꯒꯁꯦ꯫ ꯑꯗꯨꯝ ꯀꯨꯏꯔꯦ꯫ ꯐꯔꯦꯅꯦ, ꯐꯔꯦꯅꯦ꯫ ꯀꯥꯏꯗꯩ? ꯑꯩ ꯁꯨꯃꯥꯏꯅꯒ ꯂꯥꯛꯄꯁꯤ ꯉꯛꯇ꯭ꯔꯣ? ꯑꯩꯗꯤ ꯉꯛꯏꯅꯤ, ꯅꯪ ꯂꯥꯛꯏꯁꯦ꯫ ꯑꯣ, ꯑꯗꯨꯅꯦ꯫ ꯃꯔꯛ ꯃꯔꯛꯇ ꯁꯨꯃꯥꯏꯅ ꯑꯉꯛꯄ ꯐꯥꯎꯒꯦ ꯍꯥꯏꯔꯗꯤ, ꯀꯨꯏꯅ ꯂꯥꯞꯅꯈ꯭ꯔꯕ ꯃꯔꯨꯞ ꯃꯄꯥꯡꯁꯤꯡꯒꯤ ꯃꯌꯨꯝꯗꯁꯨꯅꯦ, ꯃꯔꯛ ꯃꯔꯛꯇ ꯈꯔ ꯈꯔ ꯆꯠꯊꯣꯛꯎ꯫ ꯃꯗꯨ ꯋꯥꯔꯤꯁꯦ ꯍꯦꯛ ꯂꯩꯕꯅꯦ꯫ ꯑꯗꯨꯗ ꯏꯇꯥꯎ ꯌꯥꯝ ꯂꯨꯔꯤꯗꯤ ꯉꯁꯥꯏꯒꯤ ꯑꯩꯒꯤ ꯏꯊꯧꯁꯤꯗꯀꯣ, ꯑꯩꯁꯤ ꯀꯩꯗꯧꯔꯒꯦ ꯍꯥꯏꯁꯦ? ꯀꯣꯏꯊꯣꯛꯄꯁꯤ ꯏꯉꯝ ꯉꯝꯗ꯭ꯔꯕ, ꯄ꯭ꯔꯦꯁ ꯑꯃ ꯇꯧꯁꯜꯂꯨꯕꯁꯤꯗ꯫ ꯀꯔꯤ? ꯄ꯭ꯔꯦꯁ? ꯍꯣꯏ꯫ ꯀꯩꯅꯣ ꯍꯥꯏꯁꯤꯕꯣ? ꯇꯉꯥꯏ ꯐꯗꯅ ꯌꯨꯝ ꯄꯨꯗ ꯌꯥꯗꯕꯅꯤꯅ, ꯏꯆꯟ ꯁꯦꯝꯕ ꯈꯣꯠꯄ ꯇꯧꯔꯤ ꯃꯌꯥꯝꯁꯤꯒꯤ ꯄ꯭ꯔꯦꯁꯇꯨꯃ ꯇꯧꯔꯒꯗꯤ ꯑꯩꯁꯦ ꯉꯝꯅꯅꯕ ꯁꯨꯝ ꯍꯣꯠꯅꯖꯕꯅꯤꯗ꯫ ꯑꯗꯨ ꯀꯣꯏꯊꯣꯔꯛꯄ ꯈꯣꯠꯇꯣꯔꯛꯄꯁꯤ ꯏꯁꯪ ꯁꯪꯗꯕ ꯑꯗꯨꯅꯅꯤ ꯋꯥꯔꯧ꯫ ꯑꯣ, ꯐꯔꯦ, ꯐꯔꯦ, ꯄ꯭ꯔꯦꯁꯀꯤ ꯊꯕꯛ ꯇꯧꯔꯦ꯫ ꯅꯪꯅ ꯄ꯭ꯔꯦꯁꯀꯤ ꯊꯕꯛ ꯇꯧꯔꯤꯗꯨꯕꯨ ꯄꯩꯁꯥ ꯀꯌꯥꯝ ꯇꯨꯡꯁꯤꯜꯂꯒꯦ? ꯅꯠꯇꯦ, ꯑꯩꯅ ꯍꯥꯏꯕꯗꯤ ꯁꯣꯔꯥꯠꯀꯤ ꯄꯩꯁꯥ ꯀꯌꯥꯝ ꯇꯨꯡꯁꯤꯜꯂ ꯊꯝꯃꯒꯦ ꯍꯥꯏꯕ? ꯀꯩꯅꯣ ꯍꯥꯏꯁꯤꯕꯣ? ꯍꯧꯖꯤꯛꯀꯤ ꯃꯇꯝꯁꯤꯗꯗꯤ ꯌꯦꯡꯉꯨꯅꯦ, ꯅꯪꯅ ꯄ꯭ꯔꯦꯁꯀꯤ ꯊꯕꯛ ꯇꯧꯔꯝꯃꯤ ꯁꯤꯗ ꯉꯛꯄ ꯂꯩꯈꯤꯗ꯭ꯔꯦ꯫ ꯋꯥꯊꯣꯛ ꯂꯥꯟꯊꯣꯛ ꯀꯟꯈ꯭ꯔꯕ ꯂꯝꯗꯝꯁꯤꯗꯕꯨ ꯅꯪꯅ ꯄ꯭ꯔꯦꯁꯀꯤ ꯊꯕꯛ ꯇꯧꯔꯝꯃꯤꯁꯤꯕꯨ ꯌꯦꯡꯉꯨꯅꯦ꯫ ꯏꯇꯥꯎ, ꯑꯩ ꯀꯩꯅꯣꯝ ꯍꯥꯏꯖꯒꯦ꯫ ꯍꯥꯏꯕꯤꯌꯨ꯫ ꯋꯥꯊꯣꯛ ꯂꯥꯟꯊꯣꯛ ꯀꯟꯈ꯭ꯔꯕ ꯂꯝꯅꯤ꯫ ꯁꯤꯒꯤ ꯂꯝꯗꯝꯁꯤꯗꯗꯤ ꯈꯤꯇꯪ ꯃꯆꯤꯟ ꯇꯣꯡꯈꯠꯂꯛꯄ ꯃꯤ ꯑꯃꯒꯤ ꯅꯥꯇꯩ ꯆꯥꯗꯕ ꯄꯥꯎꯒ ꯐꯣꯡꯉꯨꯔꯗꯤꯕ, ꯅꯪꯅ ꯄ꯭ꯔꯦꯁꯇꯒꯤ ꯅꯊꯧ ꯂꯧꯔꯒ ꯅꯌꯨꯝꯗ ꯍꯜꯂꯛꯄ ꯃꯇꯝꯗꯅꯦ, ꯒꯥꯔꯤꯅ ꯊꯣꯝꯇꯠꯂꯝꯃꯗꯧꯅꯤ, ꯅꯠꯇ꯭ꯔ ꯀꯥꯞꯁꯜꯂꯝꯃꯗꯧꯅꯤ꯫ ꯃꯗꯨꯗꯒꯤ ꯑꯃꯨꯛ ꯅꯉꯣꯟꯗ ꯊꯣꯝꯖꯤꯜꯂꯝꯃꯤꯕ ꯃꯤꯗꯨꯐꯥꯎ ꯌꯥꯎꯅꯅꯦ, ꯑꯁ, ꯏꯃꯨꯡ ꯃꯅꯨꯡꯒꯤ ꯑꯋꯥꯕ ꯐꯣꯡꯗꯣꯛꯆꯔꯤ, ꯅꯨꯡꯉꯥꯏꯇꯕꯗ ꯁꯔꯨꯛ ꯌꯥꯖꯔꯤ ꯍꯥꯏꯒꯦ꯫ ꯂꯣꯏꯔꯦꯅꯦ ꯅꯣꯏ ꯄ꯭ꯔꯦꯁꯀꯤ ꯊꯕꯛꯁꯦ꯫ ꯀꯔꯤꯅꯣ ꯅꯣꯏ ꯇꯧꯗꯣꯏꯁꯦ? ꯑꯗꯨꯕꯨ ꯏꯇꯥꯎ, ꯑꯩꯒꯤ ꯂꯤꯚꯤꯡ ꯁ꯭ꯇꯥꯏꯜꯁꯤꯗꯗꯤ ꯑꯩ ꯀꯔꯤ ꯁꯨꯔ ꯍꯤꯡꯗꯣꯔꯤꯕꯣ? ꯐꯔꯦꯅꯦ, ꯑꯩ ꯐꯔꯦꯅꯦ꯫ ꯇꯧꯗ ꯌꯥꯗꯕꯅꯤ ꯁꯤ꯫ ꯐꯔꯦ, ꯀꯩꯁꯨ ꯀꯥꯏꯕ ꯂꯩꯇꯦꯕ꯫ ꯑꯗꯣ ꯑꯩꯅ ꯍꯥꯏꯖꯔꯤꯁꯤ ꯑꯃꯨꯛꯇ ꯇꯥꯁꯤꯟꯕꯤꯌꯣ꯫ ꯌꯦꯡꯉꯣ, ꯅꯣꯏ ꯄ꯭ꯔꯦꯁꯀꯤ ꯃꯤ ꯃꯌꯥꯝꯁꯦ ꯈꯣꯝꯖꯤꯜꯂꯒ ꯄꯨꯔꯅꯤ꯫ ꯀꯗꯥꯏꯗꯅꯣ ꯊꯕꯛ ꯆꯧꯁꯦ ꯍꯥꯏꯗꯅ, ꯂꯝꯕꯦꯟ ꯑꯅꯧꯕ ꯑꯃ ꯁꯦꯝꯃꯦ ꯍꯥꯏꯗꯅ ꯌꯦꯡꯕ ꯆꯠꯂꯅꯤ꯫ ꯅꯣꯏ ꯐꯣꯇꯣ ꯀꯥꯞꯄ ꯑꯃꯨꯛ ꯂꯥꯛꯑꯅꯤ꯫ ꯃꯗꯩ ꯅꯣꯡꯉꯥꯜꯂꯒ ꯂꯝꯕꯦꯟ ꯀꯣꯏꯂꯥꯁ ꯊꯥꯔꯝꯕꯗꯣ ꯐꯛꯀꯠꯈ꯭ꯔꯦꯅ ꯐꯣꯇꯣ ꯀꯥꯞꯄ ꯑꯃꯨꯛ ꯂꯥꯛꯑꯅꯤ꯫ ꯃꯗꯩ ꯆꯤꯡꯗ ꯎ ꯊꯥꯔꯦ, ꯎ ꯊꯥꯔꯦꯅ ꯎ ꯑꯃꯨꯛ ꯊꯥꯕ ꯐꯣꯇꯣ ꯀꯥꯞꯄꯨꯔꯅꯤ꯫ ꯅꯣꯡꯉꯥꯜꯂꯒꯅ ꯑꯃꯨꯛ ꯉꯔꯥꯡ ꯊꯥꯔꯝꯕ ꯎꯗꯣ ꯐꯨꯛꯇꯠꯈ꯭ꯔꯦꯅ ꯑꯃꯨꯛ ꯀꯥꯞꯄ ꯑꯃꯨꯛ ꯂꯥꯛꯑꯅꯤ꯫ ꯅꯠꯇꯦ, ꯆꯤꯡꯗ ꯑꯃꯨꯛ ꯁ꯭ꯀꯨꯜ ꯁꯦꯝꯒꯠꯂꯦꯅ ꯍꯥꯏꯅꯤ꯫ ꯁ꯭ꯀꯨꯜ ꯃꯌꯥꯝ ꯑꯃꯨꯛ ꯐꯣꯇꯣ ꯀꯥꯞꯄ ꯆꯠꯀꯅꯤ꯫ ꯆꯧꯀꯤꯗꯥꯔꯗꯨꯅ ꯁꯛꯇꯤꯃꯥꯟ ꯉꯥꯏꯐꯝ ꯁꯪ ꯑꯃꯗ ꯑꯃꯨꯛ ꯁꯥꯇ꯭ꯔ ꯃꯌꯥꯝ ꯈꯣꯝꯖꯤꯜꯂ ꯑꯃꯨꯛ ꯂꯥꯏꯔꯤꯛ ꯇꯥꯛ ꯂꯩꯔꯝꯃꯅꯤ꯫ ꯁꯤꯕꯨ ꯅꯣꯏ ꯄ꯭ꯔꯦꯁꯅ ꯇꯧꯔꯤ ꯊꯕꯛꯁꯤ꯫ ꯏꯇꯥꯎ, ꯑꯗꯣ ꯑꯩꯈꯣꯏꯒꯤ ꯏꯊꯧ ꯅꯠꯇ꯭ꯔꯗꯤ ꯀꯔꯤꯅꯣ? ꯑꯩꯈꯣꯏ ꯏꯊꯧꯁꯦ ꯑꯗꯨꯅꯤ ꯀꯩꯅꯣꯅꯦ꯫ ꯐꯔꯦ, ꯐꯔꯦ꯫ ꯑꯗꯨ ꯇꯧꯗꯅ ꯑꯩꯈꯣꯏ ꯀꯔꯤ ꯇꯧꯗꯣꯏꯅꯣ? ꯌꯥꯔꯦ, ꯌꯥꯔꯦ꯫ ꯑꯩꯈꯣꯏꯅ ꯇꯧꯔꯤꯁꯦ ꯂꯩꯕꯥꯛ ꯁꯦꯕꯥꯁꯤꯒꯤ ꯁꯦꯕꯥ ꯇꯧꯔꯤꯕꯅꯤ, ꯀꯩꯗꯧꯒꯦꯅꯣ? ꯌꯥꯔꯦ, ꯑꯩ ꯈꯪꯉꯦ, ꯑꯩ ꯈꯪꯉꯦ꯫ ꯑꯩꯁꯨ, I know very well. ꯄ꯭ꯔꯦꯁꯃꯦꯟꯁꯤꯡꯅ ꯂꯧꯔꯤꯕ ꯗꯥꯏꯇꯁꯦ ꯑꯩ ꯌꯥꯝ ꯈꯪꯕꯖꯥꯠꯅꯤ꯫ ꯂꯩꯕꯥꯛꯁꯤꯕꯨ ꯑꯆꯨꯝꯕ ꯁꯃꯥꯖ ꯑꯃ, ꯑꯆꯨꯝꯕ ꯃꯥꯏꯀꯩ ꯑꯃꯗ ꯄꯨꯕ ꯉꯝꯅꯕ ꯍꯣꯠꯅꯕ ꯃꯇꯝꯗ ꯄ꯭ꯔꯦꯁꯃꯦꯟꯁꯤꯡꯅ ꯂꯧꯔꯤꯕ ꯗꯥꯏꯇ ꯑꯩ ꯌꯥꯝ ꯃꯨꯟꯅ ꯈꯪꯉꯤ꯫ ꯇꯧꯕꯇꯕꯨ ꯑꯩꯅ ꯍꯥꯏꯖꯅꯤꯡꯕꯗꯤ, ꯑꯩꯈꯣꯏ ꯂꯝꯗꯝꯁꯤꯒꯤ ꯄꯤꯄꯜꯗꯤ ꯑꯇꯣꯞꯄ ꯁ꯭ꯇꯦꯠꯁꯤꯡꯒ ꯃꯥꯟꯅꯗꯦ꯫ ꯁꯣꯏꯕ ꯂꯥꯟꯈ꯭ꯔꯦ ꯍꯥꯏꯅ ꯂꯣꯏꯁꯤꯟꯕ ꯌꯥꯕ ꯊꯕꯛꯇꯨ ꯑꯔꯥꯟꯕꯗꯨꯅ ꯑꯆꯨꯝꯕ ꯎꯈꯠꯅꯕ ꯍꯣꯠꯅꯕ ꯃꯇꯝꯗ ꯃꯗꯨꯗ ꯏꯀꯥꯏꯅꯗꯕ ꯂꯝꯗꯝꯅꯤ ꯍꯥꯏꯖꯕꯅꯤꯗ꯫ It's okay, ꯀꯩꯁꯨ ꯀꯥꯏꯗꯦ꯫ ꯅꯁꯥꯅ ꯄꯥꯝꯃꯨꯔꯦ ꯍꯥꯏꯕꯅꯤꯅ꯫ ꯍꯣꯏ꯫ ꯄꯥꯝꯅꯤꯡꯕꯗ ꯑꯗꯨꯝ ꯄꯥꯡꯊꯣꯛꯑꯣ꯫ ꯇꯧꯕꯇꯕꯨ ꯃꯇꯨꯡ ꯃꯅꯥꯎ ꯅꯪꯅ ꯑꯇꯣꯞꯄꯗꯒ ꯆꯠꯀꯗꯧꯕ ꯑꯔꯥꯞꯄꯒ ꯆꯠꯇꯧ ꯂꯩꯔꯗꯤꯅꯦ, ꯈꯔ ꯈꯔ ꯆꯤꯡꯂꯣ꯫ ꯑꯩꯅ ꯍꯥꯏꯖꯅꯤꯡꯉꯤꯅ ꯁꯤꯅꯤꯗ꯫ ꯍꯥꯏꯕꯤꯌꯨꯅꯦ, ꯍꯥꯏꯕꯤꯌꯨꯅꯦ꯫ ꯑꯩꯈꯣꯏ ꯂꯝꯗꯝꯁꯦ ꯑꯃꯨꯛꯇ ꯃꯁꯛ ꯇꯥꯛꯁꯤ꯫ ꯂꯝꯗꯝꯁꯤꯗ ꯑꯍꯥꯡꯕ ꯂꯝꯗꯝ ꯃꯌꯥꯝ ꯑꯃ ꯂꯩꯔꯦ꯫ ꯁꯤꯡ ꯊꯥꯁꯤ, ꯆꯥꯛꯍꯥꯎ ꯊꯥꯁꯤ, ꯃꯦꯗꯤꯁꯤꯟ ꯄ꯭ꯂꯥꯟ ꯃꯔꯥꯡ ꯀꯥꯏꯅ ꯂꯩꯔꯦ꯫ ꯁꯤꯒꯨꯝꯕ ꯃꯌꯥꯝꯁꯦ ꯑꯝꯇ ꯄꯥꯡꯊꯣꯛꯁꯤ ꯍꯥꯏꯗꯅ ꯂꯥꯛꯄꯅꯤ ꯀꯩꯅꯣ꯫ ꯑꯗꯨ ꯏꯇꯥꯎ, ꯑꯩꯗꯤ ꯂꯝꯁꯨ ꯂꯩꯇꯦ, ꯀꯗꯥꯏꯗ ꯄꯥꯡꯊꯣꯛꯀꯗꯣꯔꯤꯅꯣ? ꯑꯦ, ꯅꯪꯗꯤ ꯄ꯭ꯔꯦꯁꯃꯦꯟ ꯅꯠꯇ꯭ꯔꯣ? ꯀꯣꯏꯅ ꯆꯠꯂꯤꯕ ꯅꯠꯇ꯭ꯔꯣ? ꯑꯃꯥꯡ ꯇꯨꯋꯥꯡ ꯀꯗꯥꯏꯗ ꯂꯩꯔꯤ? ꯌꯦꯜꯍꯧꯃꯤ ꯃꯌꯥꯝ ꯃꯨꯠꯈꯤꯗꯣꯔꯦ꯫ ꯃꯤꯌꯥꯝꯆꯥ ꯃꯌꯥꯝꯅ ꯈꯨꯟꯗꯥꯔꯛꯀꯗꯕ ꯂꯝꯗꯝ ꯀꯗꯥꯏ ꯀꯗꯥꯏꯗ ꯂꯩꯔꯤ? ꯑꯃꯨꯛꯇ ꯌꯦꯡꯁꯤꯜꯂꯨ ꯍꯥꯏꯕꯅꯤ, ꯀꯩꯗꯧꯔꯒꯦ? ꯍꯣꯏꯅꯦ, ꯑꯗꯨꯕꯨꯗꯤ ꯑꯩꯈꯣꯏꯁꯨ ꯌꯥꯝ ꯀꯟꯅ ꯌꯦꯡꯁꯤꯜꯂꯤꯃꯤꯅꯦ꯫ ꯑꯗꯣ ꯐꯔꯦꯁꯦ, ꯀꯥꯟꯅꯗꯦ꯫ ꯑꯗꯨ ꯁꯔꯨꯛꯄꯨꯗꯤ ꯑꯩ ꯂꯥꯛꯊꯣꯛꯇꯨꯅ ꯂꯥꯛꯄꯅꯤ꯫ ꯀꯩꯗꯧꯁꯦ ꯍꯥꯏꯅꯣ? ꯆꯥꯛ ꯆꯥꯔ ꯆꯠꯈꯣ꯫ ꯀꯨꯏꯔꯦꯅꯦ ꯆꯥꯃꯤꯟꯅꯗꯕ꯫ ꯍꯣꯏ꯫ ꯐꯔꯦ, ꯀꯩꯗ ꯄꯤꯖꯒꯦ ꯍꯥꯏꯅꯣ? ꯀꯩꯅꯣ, ꯑꯩꯒꯤ ꯁꯤ ꯄꯨꯈ꯭ꯔꯤꯁꯤꯗꯒꯤ ꯉꯥ ꯐꯥ ꯊꯣꯏꯅ ꯊꯣꯡ ꯂꯣꯏꯔꯦ ꯀꯩꯅꯣ꯫ ꯊꯥꯏꯅꯒꯤ ꯄꯨꯈ꯭ꯔꯤꯗꯣ? ꯄꯨꯈ꯭ꯔꯤꯗꯣ꯫ ꯑꯁ, ꯐꯖꯕ ꯉꯥ ꯂꯩꯕꯅꯤꯅꯦ꯫ ꯉꯥꯁꯦ ꯏꯇꯥꯎ ꯐꯥꯗꯕ ꯆꯍꯤ 2 ꯁꯨꯔꯦ꯫ ꯑꯗꯩ ꯐꯥꯕ ꯐꯥꯔ ꯑꯆꯧꯕ, ꯑꯆꯧꯕ ꯐꯖꯕꯗꯣ꯫ ꯂꯩꯕꯅꯤ꯫ Come on! ꯇꯟꯖꯥꯁꯤꯗ ꯀꯔꯤ ꯍꯪꯒꯦ ꯍꯥꯏꯅꯣ? ꯆꯥꯛꯁꯪꯗꯒꯤ꯫ ꯆꯥꯛꯈꯨꯝ? ꯍꯣꯁꯇꯦꯜꯒꯤ ꯀꯤꯆꯟ꯫ ꯑꯗꯨꯕꯨ ꯅꯪꯕꯨ ꯁꯥꯇ꯭ꯔꯔꯣ? ꯅꯊꯧ ꯂꯩꯕ꯭ꯔꯣ? ꯐꯔꯦ, ꯐꯔꯦ꯫ ꯁꯥꯇ꯭ꯔ ꯑꯣꯏꯔꯗꯤ ꯅꯈꯨꯠꯇꯣ ꯑꯝꯇ ꯊꯥꯡꯒꯠ ꯇꯥꯔꯦꯀꯣ꯫ ꯅꯈꯨꯠꯇꯣ ꯊꯥꯡꯒꯠ꯫ ꯀꯩꯒꯤ? ꯑꯩꯗꯤ ꯊꯥꯡꯒꯠꯂꯣ, ꯊꯥꯡꯒꯠꯂꯣꯅꯦ꯫ ꯅꯈꯨꯠꯇꯣ ꯊꯥꯡꯒꯠꯂꯣ꯫ ꯑꯣ, ꯁꯥꯔ, ꯁꯥꯔ, ꯀꯩꯅꯣ, ꯅꯣꯡꯃꯩ ꯃꯆꯥ ꯄꯔꯦꯡ ꯐꯥꯎꯅꯔꯨꯁꯤꯗ ꯑꯩꯁꯦ ꯊꯝꯕꯥꯜꯅꯤꯗ, ꯊꯝꯕꯥꯜ꯫ ꯑꯩꯅ ꯊꯥꯡꯒꯠꯂꯣ, ꯊꯥꯡꯒꯠꯂꯣ꯫ ꯑꯣ, ꯑꯉꯝꯕꯅ ꯑꯩ ꯊꯥꯡꯒꯠ ꯇꯥꯔꯦ꯫ ꯈꯨꯠꯁꯤ ꯊꯥꯡꯒꯠꯇꯕ ꯏꯌꯥ ꯌꯥꯗ꯭ꯔꯦ꯫ ꯑꯩꯅ ꯊꯥꯡꯒꯠꯂꯣ ꯍꯥꯏꯗꯤ ꯊꯥꯡꯒꯠ ꯇꯥꯕꯅꯦ꯫ ꯅꯈꯨꯠꯇꯣ ꯊꯥꯡꯒꯠꯂꯣ꯫ ꯑꯣ, ꯐꯩ, ꯊꯥꯡꯒꯠ ꯇꯥꯔꯦ꯫ ꯁꯥꯔ, ꯈꯨꯠꯁꯤ ꯑꯝꯇ ꯄꯥꯏꯕꯤꯌꯨ꯫ ꯀꯩꯒꯤꯅꯣ? ꯈꯨꯠ ꯊꯥꯡꯒꯠꯀꯦ꯫ ꯂꯧꯔꯛꯀꯅꯨ, ꯂꯧꯔꯛꯀꯅꯨ, ꯐꯥꯒꯤ꯫ ꯈꯨꯠ ꯊꯥꯡꯒꯠꯂꯣ꯫ ꯇꯨꯀꯠꯆꯩ, ꯁꯥꯔ꯫ ꯇꯨꯀꯠꯆꯩ꯫ ꯑꯣ, ꯁꯥꯇ꯭ꯔꯅꯦꯕ? ꯃꯥꯅꯦ, ꯃꯥ ꯃꯍꯥ ꯂꯦꯞꯄꯤꯗꯨ ꯀꯩꯅꯣ? ꯍꯣꯁꯇꯦꯜꯗ ꯂꯩꯕ? Room number 44꯫ ꯑꯣ, ꯐꯔꯦ, ꯐꯔꯦ꯫ ꯅꯪ ꯁꯥꯇ꯭ꯔ ꯑꯣꯏꯔꯗꯤ ꯑꯩ ꯋꯥ ꯈꯔ ꯍꯪꯒꯦ꯫ ꯂꯣ, ꯅꯪ ꯁꯦꯡ ꯁꯦꯡ ꯈꯨꯝꯃꯨ꯫ ꯂꯣ꯫ ꯅꯪ ꯁꯥꯇ꯭ꯔ ꯑꯣꯏꯔꯗꯤ ꯑꯩ ꯋꯥ ꯈꯔ ꯍꯪꯒꯦ, ꯅꯪ ꯁꯦꯡ ꯁꯦꯡ ꯈꯨꯝꯃꯨꯀꯣ꯫ ꯉꯔꯥꯡ ꯅꯍꯥꯟ ꯅꯪꯒꯤ ꯔꯨꯝꯗ ꯅꯪꯒ ꯄꯨꯟꯅ ꯂꯩꯃꯤꯟꯅꯔꯝꯕ ꯂꯥꯜꯍꯧꯕꯗꯨ ꯀꯩ ꯂꯝꯗꯒꯤꯅꯣ? ꯃꯃꯤꯡ ꯀꯔꯤ ꯀꯧꯏ? ꯁꯦꯡꯅ ꯈꯨꯝꯃꯣ, ꯁꯦꯡꯅ ꯈꯨꯝꯃꯣ, ꯁꯦꯡꯅ ꯈꯨꯝꯃꯣ꯫ ꯉꯔꯥꯡ ꯅꯍꯥꯟ ꯑꯩꯒ ꯔꯨꯝꯗ ꯂꯩꯃꯤꯟꯅꯕ ꯂꯥꯜꯍꯧꯕ ꯍꯥꯏꯕ? ꯍꯣꯏꯅꯦ, ꯍꯣꯏꯅꯦ, ꯉꯔꯥꯡ ꯅꯍꯥꯟ ꯅꯪꯒ ꯄꯨꯟꯅ ꯂꯩꯃꯤꯟꯅꯔꯝꯕ, ꯅꯪꯒꯤ ꯔꯨꯝꯗ ꯂꯩꯃꯤꯟꯅꯔꯝꯕ ꯂꯥꯜꯍꯧꯕꯗꯣ ꯃꯃꯤꯡ ꯀꯔꯤ ꯀꯧꯏ? ꯀꯩ ꯂꯝꯗꯒꯤꯅꯣ? ꯑꯣ, ꯁꯥꯔ, ꯑꯩꯒ ꯔꯨꯝꯗ ꯂꯩꯃꯤꯟꯅꯩ, ꯁꯥꯔ ꯇꯁꯦꯡꯅ ꯈꯪꯕ꯭ꯔꯣ? ꯍꯣꯏ, ꯑꯩꯁꯦ ꯄꯨꯂꯤꯁꯅꯤꯅꯦ꯫ ꯑꯩꯅ ꯈꯪꯗꯕ ꯑꯝꯇ ꯂꯩꯇꯦꯅꯦ꯫ ꯑꯣ, ꯑꯗꯨꯗꯤ ꯉꯔꯥꯡ ꯅꯍꯥꯟ ꯑꯩꯒ ꯂꯩꯃꯤꯟꯅꯔꯦ ꯈꯪꯉꯗꯤ, ꯉꯔꯥꯡ ꯅꯍꯥꯟ ꯂꯩꯃꯤꯟꯅꯔꯨ ꯂꯥꯛꯑꯒ ꯐꯥꯒꯦ ꯍꯥꯏꯗ꯭ꯔꯒ, ꯉꯁꯤ ꯃꯁꯥ ꯂꯩꯇ꯭ꯔꯀꯥꯟꯗ ꯅꯁꯣꯡ ꯐꯟꯇꯣꯛꯑꯒ ꯅꯣꯡꯃꯩ ꯀꯥꯞꯁꯤꯜꯂꯤꯁꯤ ꯀꯩꯒꯤꯅꯣ? ꯍꯠ! ꯅꯪꯁꯦ ꯍꯥꯠꯇꯣꯛꯎꯔꯣ? ꯅꯪꯁꯦ ꯍꯥꯠꯇꯣꯛꯎꯔꯣ? ꯑꯣ, ꯈꯨꯗꯩꯁꯦ ꯑꯅꯤꯁꯦ ꯄꯥꯟꯕꯤꯔꯒꯦꯔꯣ? ꯑꯦ, ꯁꯥꯔ, ꯅꯣꯡꯃꯩ ꯃꯆꯥ ꯌꯥꯝ ꯐꯥꯎꯅꯔꯣꯏꯁꯤꯗ꯫ ꯑꯩꯒꯤ ꯊꯝꯕꯥꯜꯅꯤ ꯊꯝꯕꯥꯜ꯫ ꯉꯁꯤꯒꯤ ꯂꯩꯉꯥꯛꯅ ꯌꯨꯋꯥ ꯇꯥꯔꯤꯕꯅꯤꯀꯣ, ꯁꯥꯔ꯫ ꯍꯣꯏ꯫ ꯁꯥꯇ꯭ꯔꯒꯤ ꯃꯊꯧꯗꯤ ꯃꯍꯩ ꯇꯝꯕ꯫ ꯂꯩꯕꯥꯛꯀꯤ ꯏꯔꯥꯡ ꯍꯧꯗꯧꯔꯕ ꯅꯠꯇꯦ꯫ ꯈꯪꯕ꯭ꯔꯥ? ꯑꯣ, ꯅꯪ ꯅꯊꯧꯅꯥ ꯌꯥꯝ ꯐꯔꯗꯤ꯫ ꯌꯦꯡꯉꯣ, ꯁꯤ ꯃꯥꯡꯗ ꯂꯩꯔꯤꯕ ꯆꯤꯡꯁꯦ, ꯑꯁꯤꯒꯤ ꯆꯤꯡꯗꯣꯡꯁꯤꯗ ꯅꯪ ꯅꯌꯥꯗꯣ ꯀꯥꯔꯣ ꯑꯝꯇ ꯄꯤꯕ꯫ ꯑꯦꯔꯥ ꯁꯥꯔ, ꯑꯩꯅ ꯑꯗꯨꯝ ꯍꯥꯏꯔꯤ, ꯉꯁꯤꯒꯤ ꯂꯩꯉꯥꯛꯅ ꯌꯨꯋꯥ ꯇꯥꯔꯤꯕꯅꯤ, ꯁꯥꯔ꯫ ꯅꯣꯡꯃꯩ ꯃꯆꯥ ꯃꯄꯥꯅ ꯌꯥꯝ ꯐꯥꯎꯗꯧꯔꯤ, ꯁꯥꯔ꯫ ꯍꯣꯏ꯫ ꯃꯁꯤ ꯃꯊꯧꯅꯥ ꯌꯥꯝ ꯐꯔ ꯃꯥꯜꯂꯦꯅꯦ꯫ ꯍꯣꯏ, ꯍꯣꯏ꯫ ꯌꯦꯡꯅꯕ ꯇꯥꯔꯦꯅꯦꯀꯣ꯫ ꯍꯦ! ꯀꯩꯗꯧ ꯇꯥꯕ꯭ꯔꯥ? ꯍꯦ! ꯅꯣꯏ ꯀꯅꯥꯝꯇ ꯌꯥꯎꯔꯛꯀꯅꯨꯀꯣ! ꯁꯥꯔ! ꯁꯤꯒꯤ ꯊꯧꯅꯥ ꯐꯕ ꯅꯨꯄꯥꯁꯦ ꯑꯩ ꯈꯔ ꯂꯥꯛꯅꯒꯦ꯫ ꯍꯥ? ꯀꯩꯗꯧꯁꯦꯕ? ꯍꯥ? ꯅꯪ ꯇꯨꯝꯕ ꯌꯥꯏ? ꯑꯦ, ꯁꯥꯔꯒꯤ ꯑꯄꯥꯝꯕ ꯌꯥꯏꯅꯦ꯫ ꯑꯩꯅ ꯑꯄꯥꯝꯕ ꯍꯥꯏꯅꯦ꯫ ꯑꯗꯨꯗꯤ ꯃꯩꯇꯩ ꯏꯄꯥ ꯏꯄꯨꯒꯤ ꯃꯨꯛꯅꯥ ꯁꯥꯟꯅꯁꯤꯅꯦ꯫ ꯃꯨꯛꯅꯥ? ꯌꯥꯏꯅꯦ! ꯌꯥꯏꯅꯦ! ꯃꯨꯛꯅꯥ ꯁꯥꯟꯅꯁꯦꯕ꯫ ꯂꯥꯛꯑꯣ, ꯂꯥꯛꯑꯣ, ꯂꯥꯛꯑꯣ꯫ ꯍꯥ? ꯑꯩ ꯃꯁꯛ ꯈꯪꯉꯕꯣ? ꯑꯃꯨꯛ ꯁꯥꯟꯅꯈꯤꯁꯤꯔꯣ? ꯊꯝꯕꯥꯜ ꯀꯅꯥꯅꯣ ꯃꯁꯛ ꯈꯪꯉꯕꯣ? ꯍꯩꯃꯥ! ꯅꯪꯗꯤ ꯈꯨꯗꯩ ꯀꯣ ꯁꯤ ꯀꯩꯗꯧꯔꯝꯃꯤꯕ? ꯂꯥꯟ ꯌꯥꯎꯔꯝꯃꯤ ꯃꯤ ꯅꯪꯅ ꯀꯗꯣꯝꯗꯩꯅꯣ? ꯂꯥꯟ ꯂꯣꯏꯈ꯭ꯔꯕ꯭ꯔꯣ? ꯃꯌꯥꯝꯗꯗꯤ ꯈꯪꯗꯦ, ꯑꯩꯒꯤꯗꯤ ꯂꯣꯏꯈ꯭ꯔꯦ꯫ ꯑꯁ, ꯑꯩꯁꯦ ꯉꯁꯥꯏꯅꯦ, ꯀꯥ ꯃꯅꯨꯡꯗ ꯂꯥꯏꯔꯤꯛ ꯄꯥ ꯂꯩꯖꯔꯝꯕꯅꯦꯕ꯫ ꯀꯗꯥꯏꯗꯅꯣ ꯃꯣꯏ ꯃꯈꯣꯟꯗꯨꯗ ꯀꯣꯛꯁꯤ ꯉꯥꯎꯈꯤꯗꯅꯅꯦ, ꯃꯤꯁꯨꯝ ꯁꯦꯜꯂ ꯀꯣꯏꯆꯦꯟ ꯆꯦꯜꯂꯨꯕꯅꯦꯕꯀꯣ꯫ ꯃꯤꯁꯦ ꯄꯥꯡꯊꯣꯔꯛꯄ ꯃꯇꯝꯗꯅꯦ ꯑꯩꯁꯦ ꯂꯧꯕꯨꯛ ꯃꯌꯥꯏꯗ ꯂꯦꯞꯄ ꯂꯩꯔꯝꯕ ꯋꯥꯅꯤꯗ꯫ ꯂꯥꯟ ꯂꯣꯏꯈ꯭ꯔꯕꯣ ꯍꯧꯖꯤꯛꯄꯣ? ꯂꯥꯟ ꯂꯣꯏꯈ꯭ꯔꯦ, ꯃꯌꯥꯝꯗꯤ, ꯑꯩꯗꯤ ꯂꯣꯏꯈ꯭ꯔꯦ꯫ ꯄꯨꯂꯤꯁꯅ ꯀꯗꯥꯏꯗꯅꯣ ꯁꯦꯟꯅꯥꯎ ꯃꯌꯥꯝ ꯊꯥꯖꯤꯜꯂꯒ ꯃꯣꯏꯅ ꯁꯥꯏꯗꯔꯣꯝꯒꯤ ꯀꯥꯞꯈꯠꯂꯤꯁꯤꯕꯨ ꯀꯔꯤꯒꯤꯅꯣꯕ? ꯄꯨꯂꯤꯁꯅꯤ ꯀꯥꯏꯅ ꯄꯩꯁꯥ ꯄꯤꯖꯅ ꯆꯪꯉꯛꯄ ꯉꯥꯛꯇ ꯑꯣꯏꯔꯝꯅꯤꯌꯦ꯫ ꯄꯨꯂꯤꯁꯅꯤ ꯀꯥꯏꯅ ꯅꯣꯡꯃꯩꯅ ꯍꯦꯟꯅ ꯋꯥꯡꯕ ꯉꯥꯛꯇ꯫ ꯇꯥ ꯊꯝꯕ, ꯅꯪ ꯁꯦꯟꯅꯥꯎ ꯃꯈꯨꯟ ꯇꯥꯕꯗ ꯉꯥꯎꯔꯕꯣ? ꯁꯤꯁꯥ ꯁꯤꯁꯥ ꯇꯧꯔꯤꯗꯨꯕꯣ? ꯑꯩꯁꯦ ꯌꯨꯝꯒꯤ ꯑꯍꯜ ꯂꯃꯟꯁꯤꯡꯅꯅꯦ, ꯄꯨꯂꯤꯁꯇꯒ ꯌꯨꯝ ꯄꯥꯜꯂꯨꯀꯣ ꯍꯥꯏꯔꯕ, ꯈꯨꯟꯒꯤ ꯀꯥꯡꯖꯩꯕꯨꯡ ꯃꯌꯥꯗ ꯊꯧꯔꯤ ꯌꯥꯜꯂ ꯑꯗꯨꯝ ꯁꯤꯔꯦ꯫ ꯑꯣꯏ! ꯀꯩꯅꯣ? ꯀꯅꯥꯅ ꯀꯔꯤꯒꯤ ꯂꯥꯜꯂꯛꯄ ꯌꯥꯎꯔꯒꯦ? ꯑꯗꯨ ꯌꯥꯝ ꯁꯥꯎꯕꯤꯔꯤꯗꯨꯕꯣ? ꯁꯥꯔꯁꯨ ꯂꯥꯟꯗꯦ, ꯑꯩꯁꯨ ꯂꯥꯟꯗꯦ꯫ ꯑꯩꯁꯨ ꯂꯥꯟꯗꯦ꯫ ꯑꯗꯨꯒ ꯀꯩꯒꯤꯅꯣ ꯄꯨꯂꯤꯁ ꯑꯩꯈꯣꯏꯕꯨ ꯑꯗꯨ ꯌꯥꯝ ꯋꯥꯔꯧꯕꯤꯔꯤꯕꯗꯤ? ꯑꯐꯕ ꯌꯥꯝꯅ ꯌꯥꯎꯋꯦ ꯍꯥꯏꯕꯁꯨ ꯈꯪꯉꯤꯗ꯫ ꯁꯥꯔꯁꯨ ꯌꯥꯝ ꯐꯔꯝꯗꯧ ꯃꯥꯜꯂꯤꯗ꯫ ꯑꯗꯨ ꯃꯤꯡꯕꯨ ꯀꯩ ꯀꯧꯒꯦ? ꯑꯩꯒꯤꯔꯣ? ꯍꯣꯏ꯫ ꯃꯦꯂꯩ꯫ ꯃꯦꯂꯩ? ꯁꯛꯀ ꯃꯤꯡꯒ ꯑꯣꯟꯊꯣꯛ ꯆꯥꯟꯅꯈ꯭ꯔꯦꯅꯦꯀꯣ꯫ ꯁꯥꯔꯒꯤꯗꯤ? ꯀꯣꯛꯉꯥꯡ꯫ ꯐꯤꯕꯝꯁꯤꯒ ꯌꯥꯝ ꯆꯥꯟꯅꯩꯌꯦ꯫ ꯑꯗꯣ ꯉꯁꯤ ꯈꯪꯅꯕ ꯍꯧꯔꯕꯅꯤꯅ ꯃꯈꯥ ꯇꯥꯅ ꯃꯔꯤ ꯃꯔꯤ ꯑꯗꯨꯝ ꯈꯪꯅꯊꯣꯛꯁꯦ ꯑꯩꯕꯨ꯫ ꯌꯥꯏꯌꯦ꯫ ꯁꯥꯔꯁꯦ ꯋꯥ ꯉꯥꯡꯊꯣꯔꯛꯄꯗ ꯔꯥꯁꯤ ꯇꯖꯨꯝ ꯇꯖꯨꯝ ꯌꯥꯝ ꯅꯨꯡꯁꯤꯀꯣ꯫ ꯑꯁ, ꯃꯨꯛꯅꯥꯁꯦ ꯑꯃꯨꯛ ꯁꯥꯟꯅꯅꯤꯡꯈ꯭ꯔꯦꯗ꯫ ꯀꯥꯏꯗꯩ ꯃꯨꯛꯅꯥꯅꯣ? ꯂꯥꯏ ꯍꯔꯥꯎꯕ ꯅꯠꯇꯅ ꯀꯩꯅꯣꯅꯦ ꯃꯁꯤꯕꯣ? ꯃꯤꯅ ꯃꯤꯒꯤ ꯊꯣꯛꯑꯕ ꯀꯜꯂꯛꯄ ꯈꯔ, ꯈꯝꯍꯟꯕ ꯈꯔ ꯍꯥꯏꯗꯨꯅꯤ꯫ ꯃꯥꯅꯦ꯫ ꯑꯗꯣ ꯂꯩꯐꯝꯒ ꯐꯣꯟ ꯅꯝꯕꯔꯒ ꯊꯣꯛꯇꯕ꯫ ꯌꯥꯏꯌꯦ, ꯑꯩ ꯄꯤꯖꯔꯛꯀꯦ꯫ ꯐꯣꯟ ꯂꯥꯛꯁꯜꯂꯨ, ꯐꯣꯟ ꯂꯥꯛꯁꯜꯂꯨ꯫ ꯇꯥꯟ ꯆꯥꯔꯣ, ꯆꯥꯔꯣ꯫ ꯇꯥꯟ ꯆꯥꯈ꯭ꯔ ꯄꯣꯠꯅꯤ꯫ ꯍꯜꯂꯣ꯫ ꯁꯥꯔ꯫ ꯍꯥꯏꯕꯤꯌꯨ, ꯁꯥꯔ꯫ ꯀꯔꯤ? ꯀꯩꯊꯦꯜ ꯐꯝꯃꯤ ꯏꯃꯥ ꯏꯕꯦꯟꯁꯤꯡꯅꯕ? ꯌꯥꯅꯤ, ꯁꯥꯔ꯫ ꯀꯃꯥꯟꯗꯣ ꯇꯤꯝ ꯑꯃꯅꯤ ꯄꯨꯁꯜꯂꯒ ꯂꯣꯏ ꯍꯦꯛꯇ ꯇꯥꯟꯒꯥꯏꯔꯨꯒꯦ꯫ ꯌꯥꯅꯤ, ꯁꯥꯔ꯫ ꯐꯅꯤ꯫ ꯐꯅꯤ, ꯊꯝꯖꯔꯦ, ꯁꯥꯔ꯫ ꯍꯦ, ꯗꯣꯏꯇꯥꯕ! ꯍꯦ, ꯂꯩꯔꯝꯃꯔꯣꯏ, ꯆꯦꯁ ꯇꯧꯅꯦ! ꯑꯗꯣ ꯉꯁꯤꯒꯤꯗꯤ ꯑꯩ ꯑꯃꯨꯛ ꯆꯠꯈ꯭ꯔꯒꯦ꯫ ꯍꯣꯔꯦꯟ ꯑꯃꯨꯛ ꯂꯥꯛꯅꯕ ꯍꯣꯠꯅꯔꯒꯦ꯫ ꯌꯥꯏꯌꯦ꯫ ꯑꯩ ꯆꯠꯈꯤꯒꯦꯀꯣ꯫ ꯍꯣꯏ꯫ ꯍꯦ, ꯂꯝꯁꯥꯎ꯫ ꯍꯥꯏꯌꯨꯔꯥ? ꯂꯣꯜꯂꯦ꯫ ꯉꯁꯥꯏꯒꯤꯗꯣ ꯃꯤꯉꯣꯟꯗ ꯍꯥꯏꯗꯣꯛꯀꯅꯨ꯫ ꯃꯨꯛꯅꯥ ꯊꯥꯕꯗꯣ! ꯃꯁꯛꯅꯦꯅ ꯅꯨꯃꯤꯠ ꯌꯨꯡꯕ ꯃꯔꯨꯝ ꯑꯣꯜꯂꯛꯄ ꯍꯦꯛ ꯃꯥꯜꯂꯗ꯭ꯔꯥ? ꯄꯨꯔꯥ ꯃꯥꯎꯒꯤ ꯑꯂꯨ ꯃꯥꯜꯂꯤꯅꯦ꯫ ꯑꯣ, ꯊꯔꯥꯗꯤ ꯌꯥꯝ ꯆꯣꯞꯄꯩ ꯋꯥꯔꯣ? ꯆꯣꯞꯄ ꯅꯠꯇꯦꯍꯦ, ꯃꯤ ꯁꯨꯝꯕꯅꯤ꯫ ꯀꯔꯤ? ꯊꯨꯅꯨ ꯈꯔꯁꯤꯗ ꯆꯤꯛꯂꯥꯎꯕ ꯅꯪ ꯁꯨꯝꯗꯣꯔꯤꯕ? ꯑꯩꯅ ꯁꯨꯝꯂꯝꯗ꯭ꯔꯕꯗꯤ ꯅꯪ ꯈꯨꯗꯩꯗꯨ ꯀꯩꯕꯥ ꯂꯣꯀꯞ ꯌꯧꯔꯣꯏꯗ꯭ꯔꯣ? ꯑꯦ, ꯃꯥꯅꯦ, ꯀꯅꯥꯅꯣ ꯃꯁꯛ ꯈꯪꯉꯝꯃꯦ, ꯑꯩ ꯐꯖꯅ ꯀꯤꯈ꯭ꯔꯕꯅꯤ꯫ ꯐꯔꯦꯁꯦ, ꯃꯁꯤ ꯋꯥꯁꯤ ꯇꯣꯛꯑꯁꯤꯕ꯫ ꯏꯕꯥꯅꯤꯒꯤ ꯑꯣꯏꯕ ꯋꯥ ꯑꯝꯇ ꯈꯟꯅꯁꯤꯕ꯫ ꯏꯕꯥꯅꯤꯒꯤ? ꯍꯣꯏ꯫ ꯀꯔꯤ ꯈꯟꯅꯁꯤ ꯍꯥꯏꯅꯣ? ꯑꯗꯨ ꯂꯥꯛꯑꯣ ꯍꯥꯏꯒꯦꯕ꯫ ꯀꯩꯅꯣ? ꯑꯗꯨꯗꯤꯅꯦ, ꯅꯪ ꯂꯥꯏꯔꯤꯛꯁꯤꯒ ꯀꯣꯂꯣꯝꯁꯤꯒ ꯑꯝꯇ ꯄꯥꯏꯌꯣ꯫ ꯑꯗꯨꯗꯤ ꯄꯨꯈꯝꯁꯦ ꯄꯥꯏꯒꯦ꯫ ꯍꯣꯏꯑꯕ꯫ ꯂꯥꯏꯔꯤꯛꯇꯨꯗꯅꯦ, ꯄꯥꯈꯪ ꯑꯃꯅ ꯂꯩꯁꯥꯕꯤ ꯑꯃꯗ ꯅꯨꯡꯁꯤꯅ ꯍꯥꯏꯕ ꯋꯥ ꯄꯦꯔꯪ ꯑꯃꯅꯤ ꯈꯛꯇꯪ ꯈꯛ ꯏꯌꯨ꯫ ꯀꯥꯏꯗ ꯋꯥꯗ ꯉꯝꯃꯣꯏꯗ꯫ ꯊꯦꯡꯉꯕꯅꯤ, ꯁꯤ ꯏꯔꯛꯑꯣ꯫ ꯑꯁ, ꯉꯝꯃꯣꯏꯗ, ꯈꯨꯠꯀꯥꯁꯦ ꯅꯤꯛꯄ ꯑꯃ ꯌꯥꯎꯋꯤꯗ, ꯑꯩ ꯉꯝꯃꯣꯏꯗ꯫ ꯁꯤ ꯏꯔꯛꯑꯣꯕ꯫ ꯑꯗꯣ ꯅꯪꯅ ꯏꯗ꯭ꯔꯤꯉꯩꯗꯅꯦ, ꯅꯪꯅ ꯍꯥꯏꯒꯗꯕ ꯋꯥꯍꯩ ꯄꯔꯦꯡꯁꯤꯡꯗꯣ ꯅꯆꯤꯟꯅ ꯍꯥꯟꯅ ꯑꯝꯇ ꯍꯥꯏꯔꯛꯈꯣ, ꯑꯩ ꯑꯝꯇ ꯇꯥꯒꯦꯕ꯫ ꯍꯥꯟꯅ ꯍꯥꯏꯔꯛꯑꯣ ꯍꯥꯏꯔꯣ? ꯑꯁ, ꯀꯩꯅꯣ ꯑꯩꯕꯨ ꯍꯥꯏꯔꯣꯏꯗ ꯇꯧꯔꯤꯁꯤꯕꯣ? ꯁꯤ ꯍꯥꯏꯔꯛꯑꯣ, ꯊꯦꯡꯉꯕꯅꯤ꯫ ꯐꯔꯦ, ꯐꯔꯦ꯫ ꯁꯤ ꯍꯥꯏꯔꯛꯑꯣꯕ꯫ ꯍꯥꯏꯔꯒꯦ ꯁꯤ꯫ ꯃꯥꯅꯦ, ꯀꯩꯅꯣ? ꯊꯦꯡꯂꯕ ꯑꯍꯤꯡꯒꯤ ꯊꯥꯕꯜꯒꯤ ꯏꯄꯣꯝ ꯃꯔꯛꯇ ꯑꯩꯅ ꯍꯣꯁꯇꯦꯜꯒꯤ ꯊꯣꯡꯅꯥꯎ ꯍꯥꯡꯗꯣꯛꯈꯤ꯫ ꯅꯪꯅ ꯂꯣꯟꯁꯤꯟꯈꯤ꯫ ꯄꯨꯛꯅꯤꯡ ꯑꯁꯤꯅ ꯀꯌꯥꯗ ꯂꯥꯡꯇꯛꯅꯈꯤꯕ꯫ ꯊꯃꯣꯏꯒꯤ ꯑꯋꯥꯕꯁꯤ ꯃꯨꯔꯇꯤ ꯑꯣꯏꯅ ꯂꯥꯛꯇꯨꯅ ꯅꯪꯒꯤ ꯅꯅꯥꯛꯇ ꯂꯦꯞꯄ ꯉꯝꯂꯝꯂꯕꯗꯤ ꯑꯩꯒꯤ ꯊꯃꯣꯏꯅ ꯀꯌꯥꯗ ꯄꯦꯜꯂꯝꯒꯗꯕ ꯊꯃꯣꯏꯒꯤ ꯃꯦꯂꯩ꯫ ꯀꯩꯗꯧꯔꯒꯦ? ꯀꯗꯥꯏꯗ ꯃꯦꯂꯩꯅꯣ? ꯍꯩꯃꯥ, ꯄꯥꯈꯪ ꯑꯃꯅ ꯂꯩꯁꯥꯕꯤꯗ ꯅꯨꯡꯁꯤꯅ ꯍꯥꯏꯌꯨ ꯍꯥꯏꯕ ꯋꯥꯍꯩ ꯅꯠꯇ꯭ꯔꯣ? ꯑꯗꯣ ꯃꯦꯂꯩ ꯄꯟꯕ ꯌꯥꯗꯦ, ꯃꯦꯂꯩ ꯄꯟꯒꯅꯣꯕ꯫ ꯑꯣ, ꯃꯦꯂꯩ ꯄꯟ ꯌꯥꯗꯕ? ꯇꯥ ꯊꯝꯕ, ꯍꯥꯎ꯫ ꯑꯩ ꯅꯉꯣꯟꯗ ꯋꯥ ꯑꯝꯇ ꯍꯥꯏꯒꯦ꯫ ꯍꯥꯏꯌꯣ꯫ ꯀꯅꯥꯝꯇ ꯍꯥꯏꯗꯣꯛꯄ ꯌꯥꯔꯣꯏꯀꯣ꯫ ꯍꯥꯏꯌꯣ, ꯀꯅꯥꯝ ꯍꯥꯏꯗꯣꯛꯄ ꯅꯍꯥꯟ ꯑꯩꯈꯣꯏꯒꯤ MU ꯐꯪꯁꯟꯗ ꯂꯥꯛꯄ DC ꯄꯣꯏꯔꯩꯗꯣ ꯈꯪꯉꯤꯗꯅ? ꯄꯣꯏꯔꯩ ꯀꯩꯗꯧꯔꯒꯦ? ꯄꯣꯏꯔꯩꯒꯤ ꯁ꯭ꯄꯤꯆꯇꯨꯗꯅꯦ, ꯑꯩꯒꯤ ꯏꯃꯥꯟꯅꯕꯤ ꯅꯨꯡꯁꯤꯕꯤꯗꯣ ꯈꯪꯉꯤꯗꯅ? ꯈꯪꯉꯤ꯫ ꯑꯩꯒꯤ ꯏꯃꯥꯟꯅꯕꯤ ꯅꯨꯡꯁꯤꯕꯤ ꯑꯌꯤꯡꯕꯤꯗꯣ꯫ ꯑꯌꯤꯡꯕꯤꯗꯣ? ꯑꯌꯤꯡꯕꯤꯗꯣ꯫ ꯗꯥ ꯄꯣꯏꯔꯩꯒꯤ ꯁ꯭ꯄꯤꯆ ꯊꯥꯔꯨꯕꯗꯨꯗꯅꯦ, ꯑꯌꯤꯡꯕꯤꯁꯦ ꯄꯨꯔꯥ ꯂꯥꯏꯔꯤꯛꯀꯤ ꯂꯥꯏꯅꯥ ꯍꯦꯟꯖꯟꯈ꯭ꯔꯕ꯫ ꯀꯔꯤ ꯁ꯭ꯄꯤꯆꯇꯨꯗ ꯉꯥꯎꯔꯤꯕ? ꯄꯣꯏꯔꯩꯗ ꯉꯥꯎꯕ ꯅꯠꯇꯕ? ꯍꯣꯏ, ꯄꯣꯏꯔꯩꯗ ꯉꯥꯎꯕ ꯅꯠꯇꯕ, ꯁ꯭ꯄꯤꯆꯇꯨꯗ ꯉꯥꯎꯔꯤꯕ꯫ ꯀꯩꯅꯣ ꯍꯥꯏꯁꯤꯕꯣ? ꯑꯌꯤꯡꯕꯤꯁꯦ ꯗꯥ ꯄꯣꯏꯔꯩ ꯃꯁꯥ ꯈꯪꯍꯟꯗꯅꯅꯦ, ꯏꯕꯥꯅꯤꯅꯅꯦ ꯑꯌꯤꯡꯕꯤꯗ ꯂꯣꯟꯅ ꯑꯝꯇ ꯁꯦꯝꯁꯦꯕ꯫ ꯏꯁ, ꯀꯩꯅꯣ ꯅꯪ ꯍꯥꯏꯔꯤꯕꯁꯤ ꯅꯥꯇꯩ ꯆꯥꯗꯕ ꯋꯥꯅꯤꯗ꯫ ꯏꯁꯥꯁꯤꯕꯨ ꯃꯦꯟꯃꯥꯟ ꯇꯥꯗ꯭ꯔꯤꯉꯩꯁꯤꯗ ꯅꯨꯄꯥ ꯃꯁꯥ ꯈꯪꯗꯅ ꯅꯨꯄꯤ ꯁꯦꯝꯁꯦ ꯍꯥꯏꯕ ꯋꯥꯁꯤꯕꯨ ꯍꯌꯦꯡ ꯂꯣꯀꯞ, ꯑꯁ, ꯑꯩ ꯉꯝꯃꯣꯏ ꯂꯣꯀꯞ ꯀꯩꯅꯣ꯫ ꯅꯪ ꯀꯔꯤꯝꯇ ꯈꯜꯂꯨꯅꯣꯕ꯫ ꯃꯕꯨꯡ ꯌꯥꯝ ꯁꯥꯊꯤꯕ ꯑꯃ ꯂꯩꯕꯅꯤꯀꯣ꯫ ꯃꯕꯨꯡ ꯁꯥꯊꯤꯕꯗꯣ ꯑꯩꯈꯣꯏ ꯇꯥꯆꯧꯒ ꯂꯨꯅ ꯇꯤꯟꯅꯕ ꯃꯃꯥꯟꯅꯕꯅꯦꯕ꯫ ꯑꯩ ꯐꯅ ꯐꯅꯕ ꯑꯗꯨꯝ ꯁꯤꯟꯒꯦꯕ꯫ ꯑꯗꯨꯅ ꯋꯥꯍꯩ ꯋꯥꯇꯥ ꯐꯖꯅ ꯈꯤꯇ ꯏꯌꯣ ꯍꯥꯏꯕ꯫ ꯑꯁ, ꯑꯩ ꯉꯝꯃꯣꯏꯗ, ꯃꯗꯨ ꯅꯥꯇꯩ ꯆꯥꯗꯕꯅꯤ ꯃꯗꯨ꯫ ꯉꯥꯏꯈꯣ, ꯅꯪ ꯈꯜꯂꯤꯁꯤ ꯀꯩꯅꯣ? ꯆꯥꯔꯦ ꯆꯥꯃꯤꯟꯅꯔꯦ, ꯇꯨꯝꯃꯦ ꯇꯨꯝꯃꯤꯟꯅꯔꯤꯕ, ꯊꯋꯥꯏ ꯍꯛꯆꯥꯡ ꯑꯃꯠꯇꯅꯤ ꯍꯥꯏꯅꯔꯤꯕ, ꯂꯨꯅ ꯆꯥꯟꯅ ꯇꯤꯟꯅꯔꯤꯕꯤ ꯅꯃꯥꯟꯅꯕꯗꯨꯗ ꯅꯪꯅ ꯁꯥꯟꯅꯒꯦ ꯈꯜꯂꯤꯁꯤ ꯀꯩꯒꯤꯅꯣ? ꯇꯥ ꯊꯝꯕꯥꯜ, ꯑꯩꯒꯤꯁꯦ ꯃꯥꯕꯨ ꯁꯥꯟꯅꯒꯦ ꯈꯟꯕ ꯅꯠꯇꯤꯌꯦ꯫ ꯑꯩꯒꯤꯁꯦ ꯃꯥꯕꯨ ꯊꯃꯣꯏ ꯁꯦꯡꯅ ꯅꯨꯡꯁꯤꯕꯒꯤꯅꯤ꯫ ꯅꯪ ꯃꯥꯒꯤ ꯃꯑꯣꯡ ꯃꯇꯧ ꯈꯪꯉꯤꯕ ꯅꯠꯇ꯭ꯔꯣ? ꯅꯣꯡꯉꯥꯟꯕꯗꯒꯤ ꯅꯨꯃꯤꯠ ꯇꯥ ꯐꯥꯎꯕ ꯂꯥꯏꯔꯤꯛꯀꯤ ꯃꯅꯥꯛꯇꯗ ꯂꯩꯕ, ꯂꯥꯏꯔꯤꯛꯀꯤ ꯃꯅꯥꯛꯇꯗ ꯍꯦꯟꯗꯣꯛꯇꯕ꯫ ꯇꯥ ꯊꯝꯕꯥꯜ, ꯅꯨꯄꯥ ꯑꯣꯏꯁꯅꯨ, ꯅꯨꯄꯤ ꯑꯣꯏꯁꯅꯨ, ꯂꯥꯏꯔꯤꯛ ꯐꯅ ꯐꯔꯕꯁꯨ, ꯂꯥꯏꯔꯤꯛ ꯐꯅ ꯍꯩꯔꯕꯁꯨ, ꯃꯤꯑꯣꯏꯕꯁꯦ ꯁꯣꯁꯤꯌꯦꯜ ꯒꯦꯗꯔꯤꯡ ꯌꯥꯎꯗ꯭ꯔꯕꯗꯤ, ꯅꯨꯄꯤ ꯑꯣꯏꯕꯁꯨ, ꯅꯨꯄꯥ ꯑꯣꯏꯁꯅꯨ, ꯃꯥꯒꯗꯣ ꯃꯤ ꯑꯣꯏꯕ ꯁꯨꯡꯉꯝ ꯉꯝꯃꯔꯣꯏꯗꯕꯅꯤ꯫ ꯑꯗꯨꯗꯅꯤ ꯅꯍꯥꯟ ꯑꯩꯅ ꯐꯪꯁꯟꯗꯨꯗ ꯅꯝꯗꯅ ꯏꯁꯩꯂꯒ, ꯕꯦꯝ, ꯅꯪ ꯏꯁꯩ ꯁꯛꯇ ꯌꯥꯔꯣꯏꯅꯦ, ꯏꯁꯩ ꯑꯃ ꯁꯛ꯫ ꯏꯁꯩ ꯁꯛꯏꯗꯣ ꯑꯗꯨꯕꯨꯗꯤ꯫ ꯑꯁ, ꯑꯗꯨꯁꯨ ꯉꯝꯃꯣꯏꯗ꯫ ꯅꯥꯇꯩ ꯆꯥꯗꯕ ꯋꯥꯅꯤꯗ, ꯃꯗꯨ ꯍꯌꯦꯡ ꯐꯠꯇꯕꯗ ꯊꯣꯛꯑꯒꯅꯤ ꯑꯩ ꯗꯥꯏ ꯄꯨ ꯉꯝꯃꯣꯏ꯫ ꯑꯁ, ꯑꯩ ꯉꯝꯃꯣꯏꯀꯣ꯫ ꯑꯣ, ꯅꯪꯒꯤ ꯁꯨꯡꯌꯥ ꯌꯥꯔꯔꯣꯏ? ꯑꯁ, ꯑꯩ ꯉꯝꯃꯣꯏ, ꯑꯩ ꯉꯝꯃꯣꯏ꯫ ꯅꯪ ꯉꯝꯃꯔꯣꯏ? ꯑꯩ ꯉꯝꯃꯣꯏ ꯃꯤ, ꯑꯩ꯫ ꯌꯥꯔꯦ, ꯌꯥꯔꯦ, ꯄꯤꯔꯣ, ꯄꯤꯔꯣ꯫ ꯑꯁ, ꯉꯥꯏꯈꯣ꯫ ꯄꯤꯔꯣ, ꯑꯇꯣꯞꯄ ꯅꯨꯄꯥ ꯑꯝꯇ ꯌꯥꯔꯦ, ꯌꯥꯔꯦ, ꯄꯤꯔꯣ꯫ ꯏꯔꯒꯦꯁꯦ, ꯏꯔꯒꯦꯁꯦ, ꯅꯪꯁꯤ ꯑꯁ꯫ ꯑꯗꯣ, ꯈꯔ ꯐꯖꯕ ꯋꯥꯍꯩ ꯋꯥꯇꯥ ꯈꯜꯂꯣꯕ꯫ ꯑꯁ, ꯅꯪꯒꯤ ꯍꯧꯖꯤꯛꯀꯤ ꯒꯟꯖꯥ ꯊꯛꯄ ꯀꯕꯤ ꯃꯥꯟꯕ ꯋꯥꯍꯩ ꯋꯥꯇꯥꯗꯨ ꯏꯔꯛꯀꯅꯨꯀꯣ꯫ ꯈꯔ ꯌꯥꯔꯦ, ꯌꯥꯔꯦ, ꯁ꯭ꯇꯦꯟꯗꯔ ꯂꯩꯕ, ꯏꯔꯒꯦꯁꯦ꯫ ꯒꯠ ꯂꯩꯕ ꯈꯜꯂꯣꯕꯀꯣ꯫ ꯍꯣꯏ, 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 ꯍꯣꯏ꯫ ꯑꯃꯝꯕꯗ ꯆꯠꯂꯝꯕ ꯑꯩꯁꯦ ꯑꯔꯪꯕ ꯃꯉꯥꯜ ꯑꯃ ꯎꯔꯨꯔꯦ꯫ ꯄꯨꯛꯅꯤꯡ ꯑꯁꯤ ꯀꯌꯥꯗ ꯂꯥꯡꯇꯛꯅꯔꯤꯕ ꯇꯥꯏꯕꯪꯒꯤ ꯅꯤꯡꯊꯤꯕ ꯈꯪꯂꯛꯄꯗ ꯄꯣꯏꯔꯩ꯫ ꯇꯥ ꯊꯝꯕꯥꯜ! ꯈꯨꯐꯖꯕ! ꯈꯨꯐꯖꯕ ꯇꯥ ꯊꯝꯕꯥꯜ! ꯌꯥꯔꯦ, ꯄꯤꯔꯣꯕꯁꯦ꯫ ꯌꯥꯔꯦ꯫ ꯑꯃꯒ ꯏꯒꯦ, ꯑꯃꯒ ꯏꯒꯦ꯫ ꯏꯔꯣꯅꯨ, ꯌꯥꯔꯦ꯫ ꯑꯃꯒ ꯏꯒꯦꯕ꯫ ꯅꯪ ꯄꯥꯈꯪꯗꯤ ꯄꯥꯏꯖꯍꯧꯔꯣ, ꯌꯥꯔꯦꯕ꯫ ꯑꯁ, ꯑꯃꯒ ꯏꯒꯦ꯫ ꯅꯨꯡꯁꯤꯕꯅ꯫ ꯃꯁꯤ ꯅꯨꯄꯤꯁꯤ ꯀꯔꯝ ꯀꯥꯟꯗ ꯀꯣꯏꯗꯣꯏꯅꯣꯅꯦ?